ꯑꯣꯜꯂꯛꯄ ꯑꯅꯧꯕ ꯁꯦꯁꯟꯗꯒꯤ ꯀ꯭ꯂꯥꯁ 8ꯀꯤ ꯃꯊꯛꯀꯤ ꯃꯍꯩꯔꯣꯏꯁꯤꯡꯒꯤ ꯌꯨꯅꯤꯐꯣꯔꯝ ꯏꯌꯣꯡ ꯐꯤꯅ ꯁꯤꯟꯅꯕ ꯋꯥꯐꯝ ꯃꯍꯩꯔꯣꯏ ꯂꯨꯞ ꯇꯔꯨꯛꯀꯤ ꯑꯄꯨꯟꯕ Sub Committee on School Uniform ꯏꯌꯣꯡ ꯐꯤꯒꯤ ꯃꯥꯏꯀꯩꯗꯒꯤ ꯑꯀꯟꯕ ꯋꯥꯐꯝ ꯊꯝꯂꯛꯂꯤ꯫ ꯋꯥꯐꯝ ꯑꯁꯤ ꯉꯁꯤ ꯀꯩꯁꯥꯝꯄꯥꯠꯇ ꯂꯩꯕ ꯗꯦꯁꯥꯝꯒꯤ ꯃꯌꯥꯏ ꯂꯣꯏꯁꯪꯗ ꯄꯥꯡꯊꯣꯛꯈꯤꯕ ꯄꯥꯎꯃꯤꯁꯤꯡ ꯎꯅꯕ ꯑꯃꯗ ꯁꯕ ꯀꯃꯤꯇꯤ ꯑꯁꯤꯒꯤ ꯀꯟꯚꯦꯅꯔ ꯃꯌꯦꯡꯕꯝ ꯁꯣꯃꯣꯔꯖꯤꯠ ꯃꯩꯇꯩꯅ ꯐꯣꯡꯗꯣꯛꯈꯤꯕꯅꯤ꯫ ꯄꯥꯎꯃꯤꯁꯤꯡ ꯎꯅꯕ ꯑꯗꯨꯗ ꯃꯍꯥꯛꯅ ꯃꯈꯥ ꯇꯥꯅ ꯍꯥꯏ, ꯏꯌꯣꯡ ꯐꯤꯅ ꯃꯍꯩꯔꯣꯏꯁꯤꯡꯒꯤ ꯌꯨꯅꯤꯐꯣꯔꯝ ꯑꯣꯏꯅ ꯁꯤꯖꯤꯟꯅꯕ ꯍꯥꯏꯕꯁꯤꯗ ꯁꯕ ꯀꯃꯤꯇꯤ ꯑꯁꯤꯒꯤ ꯃꯤꯍꯨꯠꯁꯤꯡ ꯌꯥꯎꯅ ꯇꯣꯉꯥꯟ ꯇꯣꯉꯥꯟꯕ ꯄ꯭ꯔꯥꯏꯚꯦꯠ ꯁ꯭ꯀꯨꯜꯒꯤ ꯑꯦꯁꯣꯁꯤꯌꯦꯁꯟ ꯀꯌꯥ ꯁꯔꯨꯛ ꯌꯥꯗꯨꯅ ꯑꯄꯨꯟꯕ ꯃꯤꯐꯝ ꯑꯃ ꯉꯔꯥꯡ ꯄꯥꯡꯊꯣꯛꯈ꯭ꯔꯦ꯫ ꯃꯤꯐꯝ ꯑꯗꯨꯗ ꯌꯥꯅꯕꯒꯤ ꯃꯇꯨꯡ ꯏꯟꯅ ꯀ꯭ꯂꯥꯁ 8ꯇꯒꯤ ꯍꯧꯔꯒ ꯃꯍꯩꯔꯣꯏ ꯅꯨꯄꯤꯁꯤꯡꯅ ꯁꯦꯠꯂꯤꯕ ꯐꯅꯦꯛ ꯑꯁꯤ ꯂꯝꯗꯝꯁꯤꯒꯤ ꯏꯌꯣꯡꯗ ꯁꯥꯖꯕ ꯑꯣꯏꯅ ꯁꯣꯏꯗꯅ ꯁꯦꯠꯄ ꯍꯥꯏꯅ ꯋꯥꯔꯦꯞꯅꯈ꯭ꯔꯦ꯫ ꯂꯧꯔꯤꯕ ꯋꯥꯔꯦꯞ ꯑꯁꯤ ꯂꯝꯗꯝ ꯑꯁꯤꯗ ꯂꯩꯔꯤꯕ ꯂꯩꯉꯥꯛ ꯁ꯭ꯀꯨꯜꯁꯤꯡ ꯌꯥꯎꯅ ꯄ꯭ꯔꯥꯏꯚꯦꯠ ꯁ꯭ꯀꯨꯜꯁꯤꯡꯅ ꯉꯥꯛꯅ ꯆꯠꯅꯕ ꯍꯣꯠꯅꯕꯤꯌꯨ꯫ ꯂꯝꯗꯝ ꯑꯁꯤꯒꯤ ꯁꯦꯟꯃꯤꯠꯂꯣꯟ ꯆꯥꯎꯈꯠꯄꯗ ꯃꯁꯤꯅ ꯑꯆꯧꯕ ꯃꯇꯦꯡ ꯑꯣꯏꯒꯅꯤ꯫ ꯏꯌꯣꯡ ꯐꯤ ꯁꯥꯔꯤꯕꯁꯤꯡꯅꯁꯨ ꯀ꯭ꯋꯥꯂꯤꯇꯤ ꯂꯩꯕ ꯐꯤ ꯁꯥꯕꯒ ꯂꯣꯏꯅꯅ ꯀꯥ ꯍꯦꯟꯅ ꯃꯃꯜ ꯍꯦꯟꯒꯠꯇꯅ ꯌꯣꯟꯕ ꯋꯥꯐꯝ ꯑꯥꯄꯤꯜ ꯇꯧꯔꯛꯂꯤ꯫ ꯂꯝꯗꯝ ꯑꯁꯤꯗ ꯑꯩꯈꯣꯏꯒꯤ ꯏꯌꯣꯡꯒꯤ ꯄꯣꯠꯊꯣꯛ ꯄꯨꯊꯣꯛꯄꯤꯔꯤꯕ ꯐꯤꯁꯥꯕꯤ ꯃꯌꯥꯝꯅꯁꯨ ꯑꯩꯈꯣꯏ ꯐꯤꯁꯤ ꯃꯔꯥꯡ ꯀꯥꯏꯅ ꯁꯥꯅꯅꯕ ꯍꯣꯠꯅꯕꯤꯕ, ꯑꯗꯨꯒ ꯁꯥꯕ ꯃꯇꯝꯗꯁꯨ ꯑꯩꯈꯣꯏꯒꯤ ꯃꯥꯒꯤ ꯀ꯭ꯋꯥꯂꯤꯇꯤ ꯀꯩꯀꯩ ꯃꯌꯥꯝꯁꯤ ꯐꯖꯅ ꯃꯦꯟꯇꯦꯟ ꯇꯧꯕꯤꯕ, ꯑꯗꯨꯒ ꯄꯨꯊꯣꯛꯏꯕ ꯄꯣꯠꯊꯣꯛꯇꯨꯒ ꯃꯥꯒꯤ ꯌꯣꯜꯂꯤꯕ ꯃꯃꯜꯁꯤꯒꯁꯨ ꯆꯥꯟꯅꯅ ꯌꯣꯟꯅꯕ ꯍꯣꯠꯅꯕꯤꯗꯕ, ꯑꯗꯨꯒ ꯃꯔꯨꯑꯣꯏꯅ ꯑꯩꯈꯣꯏꯒꯤ ꯍꯥꯟꯅꯅ ꯑꯩꯈꯣꯏ ꯃꯄꯥꯟ ꯂꯝꯗꯒꯤ ꯁ꯭ꯀꯨꯜꯒꯤ ꯌꯨꯅꯤꯐꯣꯔꯝꯁꯤꯡꯁꯤ ꯃꯁꯛꯇꯤ ꯃꯥꯜꯂꯒ, ꯐꯅꯦꯛꯀꯤ ꯃꯁꯛꯇꯤ ꯃꯥꯜꯂꯒ ꯃꯄꯥꯟ ꯂꯝꯗꯒꯤ ꯄꯨꯁꯜꯂꯒ ꯇꯧꯕꯤꯕ ꯁ꯭ꯀꯨꯜꯁꯤꯡ ꯂꯩꯔꯒꯁꯨ ꯃꯁꯤꯒꯤ ꯁꯦꯁꯟꯁꯤꯗꯒꯤ ꯑꯩꯈꯣꯏ ꯃꯁꯤ ꯇꯧꯕꯤꯗꯅꯕ, ꯑꯗꯨꯒ ꯇꯧꯕꯁꯨ ꯌꯥꯔꯔꯣꯏ ꯍꯥꯏꯗꯅ ꯃꯁꯤꯒꯤ ꯋꯥꯐꯝꯁꯤꯁꯨ ꯊꯝꯖꯔꯤ꯫